Ay mai de hele bo. Ajaramina chakhoke. Mai fi. Hello everyone, again no video sida mayam pono putram nungcbari anjusagapam mayam. Mayam ngasi di Sunday ni na ayuk ki thabang kang promo lo happy ju pijam tawduna mam tawduna loire. Aduga aina ngasi gi din si kai thabak taw bai da so mayam phumna dum share tawjarake. Mayam handang marak che video to ina nahane mamang da hapado kya dumaina hapang khara thenga su thengna dum video hapoke mayam nu sibina dum jengbiyo. Panda langi train su la e dai mathakta akon papum ka kan thare duna khadi lange. Train jalan kare aina u video hek namge na hogalakpada uche goya wo train no mo lang basina duna ne ko mayam da dikhara ta ba ko ba dikhara nungai ra mayam do ignore to view ado mayam ai video jandak to hap da mina ai view se he na ka da mina mo he na likthare ado mayam na ai video se nungcbiduna sum jing view ba ko nungai tra so mayam gi nungai na badi dum hona ge khale ado mapan chat pa khopo khoi di kya khudong cha da bani na nga school chat pa khopa to bani na ne mapan gi video phaja phaja ba ha ko da bu tu sum am de mayam ha ho re do lang thai ge ado mayam do di makha ta ba mu yeng minarase yang koi nuna mini nungcbai chang se petla koi mini jaw da koi hanak ti vlog ta petla hai kya kamen ji ki khuzau ji mo Cây thùng đây. Baingan Bharta do bige dai di Ngaren do ga tawra sara ni idam ta da Ngaren chaba yam haw bone do na idam ta oi ni se Ngaren se kara sahawra ge na Ngaren tawra thama me do Baingan Bharta jam tawbi ge Mayam. ai mai de hele bo Hendi da. sina smai to na song ko si ge di slow ni Mana talani. Mayam money plan. Pak bi duni kase ma. ina khada lai ge Ketang dulu dah. Chigani ni hapar chigani ma hapar kapo sisi lo be si kuan lo Last. Chef. Sararage si thong bai se ai mamang mama hana video ma chau gi bani Baingan Bharta thong gi video full recipe chau gi bani ado mayam pamira ga de dum sang ngai bi wa si gi di full loina ha poro ge de habe dum ula kya da full loina details ta ha ya ga poro ado di hane video sum ji bi ro mayam na ko Amak ka doon na. Mayam se pochin ya lei de. Ti lâu lei de chanam. Sai lâu gi hai da. Sing lei. Kabo lâu gi na ta si so. Sai kamen jembi lâu ba. Morok lâu ba. Sigana main pot chi si. Kamen lâu. Mai ku tong tong la le ai ni. Ne, ta khai ga ne.
ꯃꯤꯛꯁ ꯂꯣꯏ ꯇꯧꯁꯜꯂ ꯑꯗꯨꯒ ꯊꯣꯡꯕꯗꯨꯗ ꯑꯩꯒꯤꯁꯤꯅ ꯉꯧꯔ ꯑꯗꯨꯝ ꯊꯣꯡꯕꯤꯔꯦ ꯇꯧꯔꯒꯦ ꯌꯥꯝꯅ ꯃꯥꯏ ꯁ꯭ꯇꯥꯏꯜꯅꯤ ꯅꯠꯇ꯭ꯔꯥ ꯊꯣꯡꯕꯁꯦ ꯑꯩꯅ ꯁꯨꯃꯥꯏꯅ ꯑꯗꯨꯝ ꯊꯣꯡꯉꯦ ꯄꯥꯝꯕꯗꯤ ꯄꯥꯝꯕ ꯈꯔ ꯋꯥꯠꯄ ꯆꯠꯂꯦ ꯀꯩꯒꯤ ꯈꯪꯗꯦ ꯈꯔ ꯍꯩꯅꯕ ꯋꯥꯠꯄꯗꯧꯅ ꯑꯗꯨꯗꯤ ꯍꯥꯎꯈ꯭ꯔꯦ ꯉꯔꯥꯡꯁꯨ ꯄꯥꯝꯃꯦ ꯅꯪꯁꯨ ꯄꯥꯝꯃꯦ ꯇꯤꯜꯍꯧꯁꯨ ꯉꯥ ꯉꯧꯔꯤ ꯃꯌꯥꯝ ꯉꯁꯤꯗꯤ ꯁꯟꯗꯦꯅꯤꯅ ꯃꯃꯥ ꯆꯥꯛ ꯊꯣꯡꯉꯤꯁꯦ ꯑꯩꯅ ꯑꯗꯨꯝ ꯌꯥꯎꯅ ꯂꯩꯌꯦꯕꯀꯣ ꯁꯤꯗꯤ ꯑꯣꯐꯅꯤꯅ ꯃꯃꯥ ꯃꯅꯥꯛꯇ ꯑꯗꯨꯝ ꯆꯥꯛꯈꯨꯝꯗ ꯂꯩꯔꯦ ꯅꯠꯇ꯭ꯔꯃ ꯃꯌꯥꯝꯗꯣ ꯇꯤꯜꯍꯧ ꯆꯅꯝ ꯉꯧꯔꯤꯕ ꯃꯌꯥꯝꯗꯣ ꯃꯃꯥꯁꯤꯒ ꯃꯅꯥꯔꯦꯡꯒ ꯊꯥꯔꯝꯕꯗꯣ ꯑꯣꯟꯊꯣꯛꯈ꯭ꯔꯦ ꯃꯅꯤ ꯄ꯭ꯂꯥꯟ ꯑꯣꯏꯅ ꯊꯥꯔꯒꯦ ꯑꯗꯨ ꯃꯅꯥꯒꯤꯗꯣ ꯊꯥꯗꯣꯛꯈ꯭ꯔꯦꯕ ꯃꯅꯥꯔꯦꯡꯗꯣ ꯊꯥꯗꯣꯛꯈ꯭ꯔꯦ ꯍꯧꯖꯤꯛ ꯁꯤꯁꯦ ꯆꯔꯥ ꯇꯧꯔꯝꯕꯗ ꯃꯇꯦꯛ ꯃꯇꯦꯛ ꯀꯩꯅꯣ ꯇꯧꯔꯒ ꯊꯥꯔꯒꯦ ꯐꯖꯗ꯭ꯔꯥ ꯃꯌꯥꯝ ꯃꯅꯥ ꯂꯩ ꯂꯥꯛꯄꯗꯣ ꯃꯅꯥ ꯑꯄꯥꯛꯄꯤꯁꯨ ꯅꯠꯇꯦ ꯆꯥꯕ ꯅꯠꯇꯦ ꯌꯥꯝ ꯂꯣꯏꯔꯛꯀꯗꯧꯔꯦ ꯐꯗꯤꯒꯣꯝ ꯊꯥꯛꯇ꯭ꯔꯤ ꯉꯥꯏꯍꯥꯛꯀ ꯉꯧꯁꯜꯂ ꯂꯣꯏꯔꯅꯤ ꯈꯔ ꯑꯃꯅꯁꯦ ꯃꯍꯤ ꯑꯗꯨꯝ ꯈꯔ ꯅꯥꯏꯔꯞꯅꯒꯁꯨ ꯑꯗꯨꯝ ꯆꯥꯕꯅꯦ ꯑꯩꯗꯤ ꯑꯗꯨꯝ ꯁꯨꯃꯥꯏꯅ ꯑꯗꯨꯝ ꯆꯥꯕ ꯄꯥꯝꯃꯦ ꯍꯥꯎꯔꯅꯤ ꯅꯠꯇ꯭ꯔꯥ ꯃꯌꯥꯝ ꯇꯟꯒꯁꯨ ꯌꯥꯝ ꯍꯥꯎꯋꯤ ꯅꯠꯇ꯭ꯔꯥ ꯆꯥꯛꯀꯁꯨ ꯇꯟꯒꯁꯨ ꯍꯥꯎꯋꯤ ꯍꯩꯅꯕ ꯃꯤꯅ ꯇꯟꯒꯅ ꯆꯥꯔꯦ ꯑꯩꯈꯣꯏꯗꯤ ꯑꯗꯨꯝ ꯆꯥꯛꯀꯁꯨ ꯑꯗꯨꯝ ꯍꯩꯅꯔꯦ ꯇꯟꯒꯁꯨ ꯁꯨꯝ ꯍꯩꯅꯔꯦ ꯅꯪꯅ ꯀꯩꯅꯣꯃ ꯉꯥ ꯊꯥꯎꯒ ꯊꯥꯎ ꯈꯔ ꯉꯧꯔꯒ ꯊꯨꯝ ꯍꯥꯞꯄ ꯑꯗꯨꯝ ꯉꯧꯔ ꯆꯥꯕꯤꯒ ꯇꯧꯔꯦ ꯈꯥꯃꯦꯟ ꯑꯗꯒꯤ ꯇꯤꯜꯍꯧ ꯀꯩꯀꯥ ꯉꯧꯕꯗꯣ ꯇꯧꯔꯒ ꯁꯤꯝꯄꯜ ꯑꯗꯨꯝ ꯉꯧꯕꯤꯒ ꯇꯧꯔꯦ ꯍꯥꯎꯕꯅꯤꯗ ꯐꯥꯏ ꯅꯅꯥꯎ ꯁꯨꯝ ꯀꯛꯎꯔꯕꯅꯤ ꯃꯌꯥꯝ ꯌꯨꯝꯅꯦ ꯅꯅꯥꯎ ꯃꯅꯤꯡ ꯑꯗꯣ ꯂꯩꯊꯣꯛꯁꯤꯟꯒꯦ ꯋꯥ ꯍꯤꯔꯣ ꯌꯥꯝ ꯃꯥꯜꯂꯤꯅꯤ ꯃꯑꯣꯡ ꯌꯥꯝ ꯇꯥꯏꯌꯦ ꯃꯌꯥꯝꯗꯣ ꯑꯝꯇꯪ ꯐꯖꯕ꯭ꯔꯥꯒ ꯍꯪꯖꯜꯂꯧꯅ ꯃꯌꯥꯝ ꯑꯩ ꯃꯁꯝꯁꯦ ꯐꯖꯕ꯭ꯔꯥ ꯍꯧꯖꯤꯛ ꯁꯝꯁꯨ ꯐꯖꯔꯃꯤꯅ ꯆꯥꯛꯊꯣꯛꯀꯦ ꯍꯣꯏ ꯏꯃꯥꯏ ꯄꯦꯝꯃ ꯊꯕꯤꯒꯗꯣ ꯆꯤꯛꯊꯔꯧꯅꯦ ꯃꯅꯨꯡ ꯕꯦꯡꯒꯟ ꯚꯔꯇꯥꯗꯣ ꯍꯥꯎꯔꯕꯣ ꯇꯦꯁ ꯇꯧꯗ꯭ꯔꯤ ꯇꯧꯗ꯭ꯔꯤ ꯇꯧꯔꯛꯑꯒ ꯑꯃꯨꯛ ꯍꯥꯏꯔꯛꯑꯣ ꯕꯦꯡꯒꯟ ꯚꯔꯇꯥꯒꯤ ꯆꯠꯇꯣ ꯇꯣꯠꯂꯤ ꯐꯨꯛꯂꯣ ꯑꯗꯨꯃꯨꯛ ꯆꯥꯛꯈꯣꯝꯗꯣ ꯀꯩꯅꯣ ꯍꯥꯟꯅꯅ ꯀꯩꯅꯣꯗꯤ ꯍꯥꯎꯋꯦ ꯍꯥꯎꯋꯦ ꯅꯅꯥꯎꯗꯤ ꯏꯁꯅꯦꯛ ꯄ꯭ꯂꯥꯟꯁꯦ ꯑꯩꯅ ꯀꯨꯏꯔꯕꯅꯤ ꯄꯥꯝ ꯂꯩꯔꯛꯏꯕꯀꯣ ꯑꯗꯣ ꯅꯍꯥꯟ ꯅꯣꯡꯃ ꯑꯃ ꯕꯖꯥꯔ ꯆꯠꯂꯨꯕꯗꯨꯁꯨ ꯐꯪꯉꯛꯇꯦ ꯑꯗꯣ ꯉꯔꯥꯡꯗꯤꯀꯣ ꯃꯄꯥ ꯐꯪꯉꯦ ꯍꯥꯏꯅ ꯅꯁꯥꯔꯤꯗ ꯂꯩꯕꯤꯔꯛꯑꯦ ꯃꯄꯥꯟꯗ ꯁꯨꯃꯥꯏꯅ ꯌꯦꯜꯂꯣ ꯃꯆꯨꯅ ꯆꯦꯟꯕꯁꯦ ꯉꯔꯥꯡꯗꯤ ꯂꯩꯕꯤꯔꯛꯑꯦ ꯑꯃ ꯑꯩꯅ ꯁꯤꯗ ꯑꯗꯨꯝ ꯍꯥꯏ ꯂꯩꯃꯟꯗꯅꯕꯀꯣ ꯉꯔꯥꯡ ꯅꯨꯡꯗꯥꯡ ꯂꯩꯔꯝꯃꯤ ꯁꯤꯃꯗ ꯂꯨꯄꯥ 100 ꯌꯥꯡꯈꯩ ꯍꯥꯏꯗꯣ 110ꯗ ꯄꯨꯔꯛꯑꯦ ꯅꯨꯡꯁꯥꯗ ꯄꯨꯊꯣꯛꯄꯤꯈꯤꯒꯦ ꯁꯤꯒ ꯑꯣꯏ ꯊꯝꯕꯤꯔꯦ ꯍꯥꯟꯅꯒꯤ ꯇꯣꯞꯁꯤꯒꯤ ꯃꯅꯥꯁꯤꯡꯁꯤꯒ ꯑꯗꯨꯒ ꯁꯤꯅ ꯑꯃꯨꯛ ꯃꯣꯔꯣꯛ ꯑꯆꯧꯕꯤꯁꯦ ꯑꯁꯤ ꯆꯔꯥ ꯇꯧꯅꯕꯒꯤ ꯁꯦꯝ ꯁꯥꯔ ꯊꯝꯃꯦ ꯑꯇꯩꯁꯤ ꯊꯥꯗꯣꯛꯄꯤꯗ꯭ꯔꯤ ꯂꯣꯏ ꯆꯥꯎꯗꯤ ꯆꯥꯎꯔꯛꯑꯦ ꯃꯌꯥꯝꯗꯨꯒ ꯁꯤꯒꯤ ꯂꯩ ꯑꯃꯒ ꯁꯥꯠꯂꯦ ꯐꯖꯗ꯭ꯔꯥ ꯑꯃꯈꯛ ꯉꯔꯥꯡ ꯁꯥꯠꯄꯅꯤ ꯂꯣꯏꯔꯦ ꯑꯗꯩ ꯑꯃꯈꯛꯅ ꯁꯤꯒ ꯁꯥꯠꯂꯝꯃꯤ ꯑꯃꯨꯛꯀ ꯑꯄꯣꯝꯕ ꯑꯃꯃꯨꯛ ꯌꯥꯎꯔꯦ ꯑꯩꯅ ꯑꯗꯨꯝ ꯕꯣꯌꯥꯝꯗ ꯀꯠꯊꯠꯂ ꯊꯥꯖꯤꯟꯈꯤꯕꯗꯣ ꯐꯖ ꯁꯥꯠꯂꯛꯑꯦ ꯐꯖꯗ꯭ꯔꯥ ꯂꯩꯁꯦ ꯇꯣꯞꯇ ꯊꯥꯗꯣꯛꯄꯤꯔꯒꯦ ꯑꯩꯅ ꯕꯇꯜ ꯑꯀꯛꯄꯗ ꯊꯥꯕꯁꯦ ꯇꯣꯞ ꯂꯩꯔꯛꯑꯦꯕꯀꯣ ꯁꯤ ꯊꯥꯕꯤꯅꯕ ꯑꯗꯣ ꯊꯥꯗꯣꯛꯄꯤꯔꯒꯦ ꯉꯥꯡꯉꯦ ꯑꯗꯨ 2-3 ꯈꯛꯇꯤ ꯍꯦꯛꯅ ꯆꯥꯟꯅꯈ꯭ꯔꯦ ꯁꯤꯃ ꯍꯦꯛꯇꯣ ꯍꯧꯖꯤꯛ ꯆꯔꯥ ꯇꯧꯁꯜꯂꯅꯤ ꯑꯗꯒꯤ ꯑꯩꯒꯤ ꯁꯤꯒ 2 ꯑꯃꯁꯨ ꯉꯥꯡꯉꯦ ꯃꯌꯥꯝ ꯑꯩ ꯂꯩꯁꯦ ꯊꯥꯗꯣꯛꯄꯤꯔꯦ ꯁꯨꯃꯥꯏꯅ ꯆꯦꯅ ꯃꯟꯕꯤꯁꯦ ꯀꯩ ꯃꯃꯤꯡ ꯀꯧꯕꯗꯤ ꯈꯪꯗꯦ ꯁꯨꯃꯥꯏꯅ ꯊꯥꯗꯣꯛꯄꯤꯔꯦ ꯑꯗꯣ ꯁꯤꯒꯤ ꯇꯣꯞ ꯑꯆꯧꯕꯁꯤꯒꯅ ꯑꯩꯒꯤ ꯃꯅꯥꯔꯩꯗꯣ ꯑꯗꯨ ꯑꯣꯏꯅ ꯊꯥꯗꯣꯛꯄꯤꯔꯅꯤ ꯁꯤꯁꯦ ꯑꯁꯤ ꯑꯣꯏꯅ ꯊꯥꯗꯣꯛꯄꯤꯔꯦ ꯑꯩꯅ ꯕꯣꯇꯜꯗ ꯏꯁꯤꯡꯗ ꯇꯤꯡꯉ ꯊꯝꯕꯗꯣ ꯑꯗꯨꯗꯨꯅꯦꯕꯀꯣ ꯁꯤ ꯊꯥꯗꯣꯛꯄꯤꯔꯒꯦ ꯃꯔꯥꯁꯨ ꯐꯖ ꯊꯣꯛꯑꯕꯅꯤꯅꯀꯣ ꯁꯤꯅꯀꯣ ꯃꯄꯥꯅ ꯂꯩꯕꯥꯛꯁꯦ ꯀꯟꯅ ꯊꯨꯒꯥꯏꯕꯤꯔꯦ ꯂꯧꯕꯨꯛꯇꯩ ꯄꯨꯔꯛꯄ ꯂꯩꯕꯥꯛꯅꯦ ꯑꯗꯨꯒ ꯃꯔꯥ ꯐꯖ ꯊꯣꯛꯑꯕꯅꯤꯅ ꯊꯥꯒꯦꯅ ꯉꯁꯤꯗꯤ ꯇꯧꯔꯦ ꯑꯗꯣ ꯃꯣꯔꯣꯛꯁꯦ ꯍꯦꯛꯂꯛꯑꯦ ꯑꯗꯨꯒ ꯃꯔꯨꯁꯦ ꯂꯧꯊꯣꯛꯏꯕꯀꯣ ꯆꯔꯥ ꯇꯧꯁꯜꯂꯒꯦ ꯍꯥꯏꯅ ꯁꯤ 2ꯁꯤꯁꯨ ꯊꯥꯗꯣꯛꯄꯤꯕ ꯂꯣꯏꯔꯦ ꯑꯗꯣ
ꯃꯌꯥꯝ ꯑꯩ ꯚꯤꯗꯤꯑꯣꯁꯤꯡ ꯑꯁꯤꯒꯤꯗꯤ ꯁ꯭ꯋꯥꯏꯁꯦ ꯁꯨꯝ ꯂꯣꯏꯁꯤꯟꯖꯔꯒꯦ ꯃꯊꯪꯗ ꯚꯤꯗꯤꯑꯣꯗ ꯑꯃꯨꯛ ꯊꯦꯡꯅꯔꯁꯤ ꯉꯁꯤꯒꯤꯗꯤ ꯕꯥꯏ